ꯑꯉꯥꯡꯁꯤꯡꯒꯤ ꯑꯣꯏꯅ ꯐ꯭ꯔꯤ ꯔꯥꯏꯗ ꯀꯌꯥ ꯑꯃ ꯋꯤꯟꯇꯔ ꯀꯥꯔꯅꯤꯚꯦꯜ ꯑꯁꯤꯗ ꯊꯝꯈ꯭ꯔꯦ꯫ ꯄꯨꯟꯅ ꯔꯥꯏꯗ ꯃꯉꯥ ꯐ꯭ꯔꯤꯗ ꯄꯣꯡꯕꯤꯔꯩ ꯑꯦꯛꯖꯤꯕꯤꯁꯟ ꯐꯥꯔꯝꯅ ꯁꯤꯟꯖꯔꯤꯕ ꯋꯤꯟꯇꯔ ꯀꯥꯔꯅꯤꯚꯦꯜ ꯑꯁꯤꯗ ꯑꯉꯥꯡꯁꯤꯡꯒꯤꯗꯃꯛꯇ ꯂꯦꯝꯅ ꯇꯣꯡꯕ ꯌꯥꯍꯟꯂꯦ꯫ ꯐ꯭ꯔꯤ ꯔꯥꯏꯗ ꯑꯁꯤꯗ ꯌꯥꯎꯔꯤꯕ ꯃꯌꯥꯝꯁꯤꯡ ꯑꯗꯨꯗꯤ dragon ride, car ride, bike ride, peacock ride, ꯄꯨꯟꯅ ꯃꯈꯜ ꯃꯉꯥꯅꯤ꯫ ꯉꯔꯥꯡ ꯑꯩꯈꯣꯏꯒꯤ ꯇꯤꯝꯅ ꯃꯐꯝ ꯑꯁꯤꯗ ꯄꯥꯎ ꯂꯧꯕ ꯆꯠꯂꯨꯕ ꯃꯇꯝꯗ ꯏꯆꯜ ꯂꯤꯁꯤꯄ꯭ꯔꯤꯌꯥ ꯀꯡꯒꯨꯖꯝꯒꯤ ꯐꯦꯃꯤꯂꯤꯁꯨ ꯊꯦꯡꯅꯔꯛꯈꯤ꯫ ꯃꯍꯥꯛꯀ ꯋꯥꯔꯤ ꯋꯥꯇꯥꯏ ꯁꯥꯟꯅꯕꯒꯤ ꯃꯇꯦꯛ ꯈꯛꯇꯪ ꯃꯌꯥꯝꯗ ꯇꯥꯍꯟꯖꯒꯦ꯫ ꯃꯦꯂꯥꯁꯦ ꯅꯨꯡꯉꯥꯏꯕ꯭ꯔꯥ, ꯀꯃꯥꯏꯅ ꯇꯧꯒꯦ? ꯈꯤꯇꯪ ꯍꯥꯏꯕꯤꯌꯨꯅꯦ꯫ ꯌꯥꯝ ꯅꯨꯡꯉꯥꯏꯌꯦ, ꯌꯥꯝ ꯑꯦꯛꯁꯥꯏꯇꯤꯡ ꯑꯣꯏ꯫ ꯑꯩꯈꯣꯏ ꯑꯥꯗꯁꯨ, ꯑꯩꯅ ꯂꯩꯔꯤꯁꯦ ꯗꯦꯜꯂꯤ ꯅꯣꯏꯗꯥꯗꯁꯨ ꯃꯌꯥꯝ ꯁꯨꯃꯥꯏꯅ ꯃꯦꯂꯥ ꯇꯧꯏ꯫ ꯃꯅꯤꯄꯨꯔꯗ ꯑꯩꯒꯤ ꯁꯤꯁꯦ ꯑꯍꯥꯟꯕ ꯑꯦꯛꯁꯄꯤꯔꯤꯌꯦꯟꯁ ꯑꯣꯏꯗꯣꯏꯅꯦ꯫ ꯑꯍꯥꯟꯕ ꯑꯣꯏꯖꯔꯁꯨ ꯌꯥꯝ ꯅꯨꯡꯉꯥꯏ꯫ It was very exciting, very enjoyable. ꯂꯥꯛꯀꯗꯧꯔꯤꯕ ꯖꯅꯋꯥꯔꯤ 20 ꯐꯥꯎ ꯄꯥꯡꯊꯣꯛꯀꯗꯧꯔꯤꯕ ꯋꯤꯟꯇꯔ ꯀꯥꯔꯅꯤꯚꯦꯜꯁꯤꯗ ꯃꯌꯥꯝꯁꯨ ꯑꯃꯨꯛꯇꯪ ꯀꯣꯏꯊꯣꯛꯄꯤꯔꯛꯎ꯫ ꯃꯐꯝꯅ ꯂꯝꯕꯣꯏ ꯈꯣꯡꯅꯥꯡꯈꯣꯡ꯫ ꯃꯔꯨꯑꯣꯏꯅ ꯏꯆꯥ ꯅꯨꯄꯥꯗꯣ ꯑꯗꯨꯗꯣ ꯁꯨꯝ ꯌꯦꯡꯅꯤꯡꯉꯦꯅ ꯍꯥꯏꯕ, ꯁꯨꯝ ꯄꯨꯊꯣꯔꯛꯄꯅꯦ ꯃꯥꯒꯤ꯫ ꯑꯩꯈꯣꯏ ꯏꯆꯟ ꯑꯁꯤ ꯃꯊꯛ ꯇꯣꯡꯉꯨꯕ ꯅꯠꯇ꯭ꯔꯣ? ꯌꯥꯝ ꯅꯨꯡꯉꯥꯏꯕ꯭ꯔꯥ, ꯀꯃꯥꯏꯅ ꯇꯧꯒꯦ? ꯌꯥꯝ ꯅꯨꯡꯉꯥꯏ꯫ ꯑꯩꯈꯣꯏꯒꯤ ꯄꯥꯈꯠꯄ ꯈꯣꯠꯄꯗꯤ ꯂꯩꯇꯕ꯭ꯔꯥ? ꯂꯩꯇꯦ, ꯑꯩ ꯁꯤꯒꯨꯝꯕ ꯑꯗꯨꯝ ꯅꯨꯡꯉꯥꯏꯕ꯫ ꯑꯣ, ꯅꯨꯡꯉꯥꯏꯕ꯫